ꯃꯤꯌꯥꯝꯗ ꯑꯩꯈꯣꯏ ꯔꯤꯀ꯭ꯋꯦꯁ ꯇꯧꯖꯅꯤꯡꯕ ꯑꯃꯈꯛꯇꯪ ꯂꯩꯖꯩ ꯒꯥꯔꯤ ꯁꯤ ꯃꯁꯛ ꯈꯪꯗꯕ ꯒꯥꯔꯤ ꯍꯣꯡꯉꯦ ꯍꯥꯏꯗꯅ ꯄꯪꯂꯩ ꯂꯩꯕ ꯇꯧꯕꯤꯒꯅꯨ ꯃꯁꯤ ꯍꯨꯔꯥꯟ ꯄꯣꯌꯥ ꯌꯥꯕꯒꯤ ꯑꯗꯨꯒꯤꯁꯨ ꯇꯣꯉꯥꯟꯕ ꯑꯩꯈꯣꯏꯒꯤ ꯂꯣꯒꯤ ꯁꯦꯛꯁꯟ ꯇꯣꯉꯥꯟꯕ ꯄꯅꯤꯁꯃꯦꯟ ꯇꯧꯅꯅꯕꯒꯤ ꯂꯩ ꯃꯗꯨ ꯗꯁꯥ ꯇꯥꯒꯅꯤ ꯑꯗꯨꯒ ꯃꯁꯛ ꯈꯪꯗꯕ ꯄꯣꯠ ꯆꯩ ꯂꯧꯕ ꯈꯣꯠꯄ ꯇꯧꯕꯤꯒꯅꯨ ꯑꯗꯨꯒ ꯔꯤꯁꯦꯟꯂꯤꯁꯨ ꯑꯩꯈꯣꯏ ꯀꯩꯅꯣꯗ ꯆꯥꯟꯗꯦꯜ ꯂꯣꯝꯗ ꯄꯨꯗꯅ ꯈꯣꯠꯇꯅ ꯇꯧꯔꯝꯕ ꯃꯤ ꯑꯃꯁꯨ ꯑꯩꯈꯣꯏ ꯐꯥꯔꯒ ꯏꯝꯐꯥꯜ ꯋꯦꯁ ꯂꯣꯝꯗ ꯑꯩꯈꯣꯏ ꯁꯤꯟꯅꯈꯤꯕ ꯂꯩꯕꯅꯤ 1 week ꯐꯥꯗ꯭ꯔꯤꯕ ꯃꯅꯨꯡꯗꯅꯤ ꯑꯗꯨꯅ ꯁꯨꯝꯕ ꯅꯦꯠꯋꯥꯛ ꯑꯩꯈꯣꯏꯒꯤ ꯄꯩꯁꯥ ꯐꯪꯅꯕꯒꯤꯗꯃꯛꯇ ꯍꯨꯔꯥꯟꯕ ꯃꯤꯒꯤ ꯒꯥꯔꯤꯕꯨ ꯍꯨꯔꯥꯜꯂꯒ ꯃꯗꯨ ꯑꯃꯨꯛ ꯄꯨꯔꯒ ꯇ꯭ꯔꯥꯟꯁꯄꯣꯔꯠ ꯇꯧꯔꯒ ꯑꯗꯒꯤ ꯑꯃꯅ ꯑꯃꯨꯛ ꯃꯗꯨꯒꯤ ꯍꯨꯔꯥꯟ ꯄꯣꯌꯥꯗꯣ ꯌꯥꯔꯒ ꯑꯇꯣꯞꯄ ꯃꯐꯝꯗ ꯇ꯭ꯔꯥꯟꯁꯄꯣꯔꯠ ꯇꯧꯊꯣꯛꯈꯤꯕ ꯁꯤꯒꯤ ꯅꯦꯠꯋꯥꯛ ꯒꯦꯡꯒꯤ ꯅꯦꯠꯋꯥꯛꯁꯦ ꯑꯩꯈꯣꯏ ꯁꯨꯡꯁꯣꯏ ꯁꯣꯏꯗꯅ ꯂꯣꯏꯅꯃꯛ ꯊꯤꯒꯠꯂꯒ ꯐꯅꯕ ꯍꯣꯠꯅꯖꯒꯅꯤ ꯑꯗꯨꯅ ꯑꯩꯈꯣꯏ ꯍꯨꯔꯥꯟ ꯄꯣꯌꯥ ꯌꯥꯕ ꯒꯥꯔꯤꯁꯤꯡ ꯁꯨꯝꯕ ꯁꯤ ꯇꯧꯕꯤꯒꯅꯨ ꯑꯗꯨꯒ ꯃꯁꯤ ꯑꯋꯥꯕ ꯁꯨꯡꯁꯣꯏ ꯁꯣꯏꯗꯅ ꯇꯥꯔꯛꯀꯅꯤ ꯑꯗꯨꯒ ꯒꯥꯔꯤ ꯍꯨꯔꯥꯟꯕꯁꯦ ꯃꯤꯒꯤ ꯂꯩꯇ ꯂꯥꯏꯔ ꯃꯌꯥꯝꯅ ꯋꯥꯅ ꯇ꯭ꯔꯥꯟꯁꯄꯣꯔꯠ ꯇꯧꯅꯕꯒꯤꯗꯃꯛꯇ ꯂꯩꯖꯕ ꯒꯥꯔꯤꯁꯤꯡꯁꯦ ꯁꯨꯝꯕ ꯍꯨꯔꯥꯟꯕ ꯈꯣꯠꯄꯁꯦ ꯇꯧꯕꯤꯒꯅꯨ ꯄ꯭ꯔꯖꯥ ꯃꯌꯥꯝꯁꯨ ꯃꯁꯤ ꯒꯥꯔꯤ ꯍꯨꯔꯥꯟꯕꯁꯤꯡꯁꯤꯗ ꯐꯥꯕꯗ ꯃꯇꯦꯡ ꯄꯥꯡꯕꯤꯌꯨ ꯑꯩꯅ ꯑꯄꯤꯜ ꯇꯧꯖꯩ ꯍꯟꯗꯛ ꯃꯔꯛꯁꯤ ꯑꯩꯈꯣꯏ ꯒꯥꯔꯤ ꯍꯨꯔꯥꯟꯕ ꯒꯥꯔꯤ ꯃꯆꯥ ꯒꯥꯔꯤ ꯑꯆꯧꯕ ꯏꯚꯟ ꯇꯥꯇꯥ ꯗꯤꯄꯔ ꯐꯥꯎꯕ ꯍꯨꯔꯥꯜꯂꯦ ꯍꯥꯏꯕꯒꯤ ꯑꯩꯈꯣꯏ ꯄꯥꯎ ꯌꯥꯝ ꯂꯩꯕꯗꯒꯤ ꯊꯧꯕꯥꯜ ꯗꯤꯁꯇ꯭ꯔꯤꯛ ꯄꯨꯂꯤꯁꯁꯤ ꯌꯥꯝ ꯑꯦꯂꯔꯠ ꯑꯣꯏꯅ ꯂꯩꯖꯕꯅꯤ ꯑꯗꯨꯗ ꯑꯩꯈꯣꯏ ꯉꯔꯥꯡꯗꯒꯤ ꯑꯩꯈꯣꯏ ꯀꯟꯅ ꯑꯩꯈꯣই ꯒꯥꯔꯤ ꯍꯨꯔꯥꯟꯕ ꯒꯥꯔꯤꯁꯤꯡ ꯊꯧꯔꯛꯄ꯭ꯔꯥ ꯍꯨꯔꯥꯟꯕ ꯒꯥꯔꯤꯁꯤꯡ ꯆꯠꯄ꯭ꯔꯥ ꯍꯥꯏꯕꯁꯤ ꯌꯦꯡꯗꯅ ꯃꯐꯝꯁꯤꯡꯗ ꯑꯩꯈꯣꯏ ꯆꯥꯏꯊꯣꯛꯇꯨꯅ ꯂꯩꯖꯕꯅꯤ ꯑꯗ ꯉꯔꯥꯡꯃꯛꯇꯗ ꯑꯩꯈꯣꯏ ꯌꯥꯏꯔꯤꯄꯣꯛ ꯁꯤꯡꯗꯥꯗꯒꯤ ꯑꯩꯈꯣꯏ I-20 ꯑꯃ ꯑꯩꯈꯣꯏ ꯍꯨꯔꯥꯟꯕ ꯒꯥꯔꯤꯅ ꯆꯤꯡꯅꯕ ꯑꯃ ꯃꯄꯨꯅ ꯍꯨꯟꯗꯣꯛꯑꯝꯃꯒ ꯃꯗꯨ ꯃꯥ ꯆꯦꯟꯈꯤꯕꯅꯤ ꯑꯗ ꯑꯦꯕꯥꯟꯗꯟ ꯇꯧꯔꯝꯃ ꯆꯠꯈꯤꯕꯁꯤꯗ ꯑꯩꯈꯣꯏ ꯃꯗꯨꯏꯗꯨꯃ ꯁꯤꯗ ꯂꯩꯔꯤꯕ I-20ꯁꯦ ꯁ꯭ꯇꯤꯜ ꯀꯂꯔꯁꯦ ꯃꯁꯤꯃ ꯐꯪꯕ ꯉꯝꯃꯦ ꯑꯗꯨꯒ ꯉꯔꯥꯡꯁꯨ ꯂꯤꯂꯣꯡꯗꯒꯤꯁꯨ ꯑꯃ ꯔꯣꯌꯦꯜ ꯏꯟꯐꯤꯜ ꯑꯃꯁꯨ ꯃꯗꯨ ꯃꯄꯨꯗꯨ ꯍꯨꯟꯗꯣꯛꯑꯝꯃꯒ ꯆꯦꯟꯈꯤꯕ ꯑꯗꯨ ꯐꯥꯕ ꯐꯪꯍꯧꯗ꯭ꯔꯦ ꯑꯩꯈꯣꯏ ꯃꯗꯨꯕꯨꯗꯤ ꯇꯦꯛ ꯑꯗꯨ ꯑꯅꯤꯃꯛ ꯑꯗꯨꯝ ꯃꯄꯨꯁꯦ ꯑꯗꯨꯝ ꯆꯥꯎꯔꯥꯛꯄ ꯑꯃ ꯑꯩꯈꯣꯏ ꯏꯁꯇꯥꯕ꯭ꯂꯤꯁ ꯇꯧꯔꯦ ꯑꯩꯈꯣꯏ ꯇ꯭ꯔꯦꯛ ꯀꯟꯅ ꯇꯧꯖꯔꯤ ꯃꯈꯣꯏꯁꯦ ꯐꯥꯅꯕ ꯍꯣꯠꯅꯖꯒꯅꯤ ꯑꯗꯨꯒ ꯑꯇꯣꯞꯄ ꯒꯥꯔꯤ ꯃꯆꯥ 4 ꯑꯃꯁꯨ ꯑꯩꯈꯣꯏ ꯂꯩꯔꯤꯕꯁꯤꯡꯁꯦ ꯑꯩꯈꯣꯏ 3 ꯑꯃꯗꯤ ꯑꯩꯈꯣꯏ ꯃꯄꯨ ꯃꯥꯏ ꯊꯧꯔꯛꯄ ꯃꯤ ꯐꯪꯖꯔꯦ ꯑꯗꯨꯒ ꯁꯤ ꯒꯥꯔꯤꯁꯤꯡꯁꯦ ꯑꯩꯈꯣꯏ ꯍꯨꯔꯥꯟꯕꯅꯦꯅ ꯑꯩꯈꯣꯏ ꯈꯜꯂꯦ ꯑꯩꯈꯣꯏꯅ ꯑꯗꯨꯒ ꯁꯁꯄꯦꯛꯅꯤ ꯑꯗꯨꯒ ꯀꯔꯤꯒꯨꯝꯕ ꯃꯁꯤ ꯒꯥꯔꯤꯁꯤꯡꯁꯤ ꯍꯨꯔꯥꯟꯕ ꯃꯣꯏ ꯃꯁꯥꯅꯁꯨ ꯑꯩꯈꯣꯏ ꯄ꯭ꯔꯨꯞ ꯇꯧꯕ ꯍꯧꯖꯤꯛꯀꯤꯗꯤ ꯉꯝꯗ꯭ꯔꯤ ꯑꯗꯨꯅ ꯐꯥꯔꯤꯕ ꯃꯤ 3 ꯁꯤꯒ ꯑꯗꯨꯒ ꯒꯥꯔꯤꯁꯤꯒ ꯑꯗꯨꯒ ꯑꯇꯣꯞꯄ ꯃꯄꯨ ꯍꯨꯟꯗꯣꯛꯑꯝꯃꯒ ꯆꯦꯟꯈꯤꯕ ꯒꯥꯔꯤ 3 ꯑꯃ 4-wheeler ꯑꯃ ꯌꯥꯎꯅ ꯁꯤ ꯒꯥꯔꯤ ꯄꯨꯝꯅꯃꯛ ꯒꯥꯔꯤ 6ꯁꯤ ꯑꯩꯈꯣꯏ ꯀꯩꯅꯣꯗ ꯁꯤꯟꯅꯖꯈ꯭ꯔꯅꯤ ꯑꯩꯈꯣꯏ ꯁꯤꯖ ꯇꯧꯔꯒ ꯑꯗꯨꯒ ꯀꯩꯅꯣꯅ ꯑꯩꯈꯣꯏ ꯃꯤꯁꯤꯡꯁꯤꯒ ꯂꯣꯏꯅꯅ ꯑꯩꯈꯣꯏ ꯂꯤꯂꯣꯡ ꯄꯨꯂꯤꯁ ꯁ꯭ꯇꯦꯁꯟꯗ ꯑꯗꯒꯤ ꯑꯃꯅ ꯌꯥꯏꯔꯤꯄꯣꯛ PSꯗ ꯑꯩꯈꯣꯏ ꯁꯤꯟꯅꯖꯈ꯭ꯔꯅꯤ ꯑꯗꯨꯒ ꯅꯦꯁꯦꯁꯔꯤ ꯂꯤꯒꯦꯜ ꯑꯦꯛꯁꯟ ꯏꯟꯚꯦꯁꯇꯤꯒꯦꯁꯟ ꯇꯧꯅꯕꯒꯤꯗꯃꯛꯇ